ꯑꯁꯨꯝꯅ ꯑꯣꯖꯥ ꯑꯃꯥꯏꯕ ꯑꯗꯨ ꯃꯌꯨꯝꯗ ꯍꯜꯂꯛꯂꯗꯨꯅ ꯅꯨꯃꯤꯗꯥꯡꯒꯤ ꯃꯇꯝꯗ ꯊꯥꯗꯣꯏꯒꯤ ꯊꯋꯥꯏ ꯑꯗꯣ ꯀꯧꯔꯝꯃꯤ꯫ "ꯑꯩꯍꯥꯛꯄꯨ ꯀꯧꯕꯤꯔꯤꯕ ꯀꯔꯤꯒꯤꯅꯣ? ꯅꯍꯥꯛ ꯑꯩꯉꯣꯟꯗꯒꯤ ꯀꯔꯤ ꯄꯥꯝꯃꯤ?" "ꯑꯩꯅ ꯅꯍꯥꯛꯄꯨ ꯀꯧꯔꯤꯕꯁꯦ ꯑꯇꯩꯒꯤ ꯅꯠꯇꯦ꯫ ꯅꯍꯥꯛ ꯄꯥꯔꯤ ꯅꯤꯡꯁꯤꯡꯂꯤꯕ꯭ꯔꯥ? ꯄꯥꯔꯤ ꯍꯥꯏꯕ, ꯃꯍꯥꯛ ꯀꯔꯤ ꯇꯧꯕ ꯌꯥꯎꯔꯒꯦ?" "ꯅꯍꯥꯛ ꯀꯔꯤꯝꯇ ꯈꯪꯗꯕ꯭ꯔꯥ? ꯅꯍꯥꯛꯀꯤ ꯊꯋꯥꯏ ꯑꯗꯨ ꯅꯍꯥꯟꯈꯩ ꯀꯗꯥꯏꯗ ꯂꯩꯔꯨꯒꯦ?" "ꯈꯪꯗꯦ, ꯑꯩ ꯃꯃꯥꯡꯒꯤ ꯈꯨꯟꯁꯤꯗ ꯂꯩ꯫ ꯑꯩꯍꯥꯛ ꯃꯇꯝ ꯈꯔ ꯂꯩꯔꯒ ꯃꯃꯥꯡꯒꯤ ꯈꯨꯟꯁꯤꯗ ꯃꯄꯣꯛ ꯑꯃ ꯑꯣꯏꯅ ꯄꯣꯛꯂꯅꯤ." "ꯑꯣ, ꯅꯍꯥꯛꯇꯤ ꯅꯔꯥꯏꯕꯛ ꯌꯥꯝ ꯐꯔꯦ꯫ ꯑꯗꯣ ꯅꯍꯥꯛꯀꯤ ꯃꯇꯝ ꯑꯃꯒꯤ ꯄꯥꯔꯤꯗꯣ ꯅꯪꯕꯨ ꯐꯨꯝꯈꯤꯕ ꯃꯣꯡꯐꯝꯗꯨꯗ ꯀꯔꯤ ꯇꯧꯔꯤ ꯍꯥꯏꯕꯗꯣ ꯑꯃꯨꯛꯇ ꯌꯦꯡꯉꯨꯆꯣ꯫ ꯑꯗꯨꯒ ꯑꯩꯒꯤ ꯅꯥꯛꯇ ꯑꯃꯨꯛ ꯂꯥꯛꯎꯀꯣ." ꯑꯁꯨꯝꯅ ꯊꯥꯗꯣꯏꯒꯤ ꯊꯋꯥꯏ ꯑꯗꯨ ꯆꯠꯇꯨꯅ ꯌꯦꯡꯂꯨꯕꯗ ꯈꯪꯂꯦ ꯍꯧꯖꯤꯛꯇꯤ ꯄꯥꯔꯤꯅ ꯀꯌꯥꯝ ꯋꯥꯅ ꯅꯍꯥꯟꯈꯩ ꯂꯦꯜꯂꯝꯃꯤ ꯍꯥꯏꯕ꯫ ꯊꯥꯗꯣꯏ ꯑꯗꯨ ꯌꯥꯝꯅ ꯅꯨꯡꯉꯥꯏꯇꯅ ꯀꯞꯂꯝꯃꯤ꯫ ꯑꯁꯨꯝꯅ ꯊꯥꯗꯣꯏꯒꯤ ꯊꯋꯥꯏ ꯑꯗꯨ ꯍꯧꯖꯤꯛꯇꯤ ꯍꯜꯂꯨ ꯍꯥꯏꯕ ꯌꯥꯈꯤꯗ꯭ꯔꯦ꯫ ꯄꯥꯔꯤꯒꯤ ꯃꯇꯨꯡꯗ ꯀꯣꯏꯏꯟ ꯏꯟꯅꯗꯨꯅ ꯂꯩꯔꯝꯃꯤ꯫